ꯅꯪ ꯑꯗꯨꯝꯅ ꯀꯞꯀꯅꯨ ꯌꯥꯔꯔꯣꯏꯕ ꯅꯁꯥꯗꯣ ꯑꯩ ꯍꯌꯦꯡ ꯅꯣꯡꯉꯥꯟꯕꯒ ꯁꯣꯏꯗꯅ ꯂꯥꯛꯀꯦ ꯇꯣ ꯀꯞꯄꯝꯕ ꯌꯥꯔꯣꯏꯀꯣ ꯀꯞꯀꯦ ꯍꯥꯏꯔꯁꯨ ꯑꯩꯅ ꯅꯪꯒꯤ ꯅꯅꯥꯛꯇ ꯂꯩꯔꯀꯥꯟꯗ ꯑꯣꯏꯅ ꯀꯞꯄꯣ ꯑꯗꯨꯝ ꯂꯩꯌꯣ ꯆꯠꯈꯤꯅꯨ ꯑꯩꯒ ꯆꯥꯃꯤꯟꯅꯁꯦꯕ ꯇꯨꯝ ꯆꯥꯕ ꯇꯜꯂꯤ ꯌꯥꯅꯤ ꯑꯩ ꯂꯥꯝꯗꯤꯌꯦ ꯆꯥꯅꯤꯡꯗ꯭ꯔꯦ ꯑꯗꯨꯝ ꯆꯥꯔꯣ ꯌꯥꯔꯣꯏꯌꯦ ꯏꯇꯣꯝ ꯆꯥꯕ ꯅꯪꯁꯨ ꯆꯥꯒꯗꯕꯅꯤ ꯑꯩꯅ ꯅꯥꯔꯒ ꯅꯪꯅ ꯅꯣꯏꯕ ꯅꯥꯕ꯭ꯔꯣ ꯅꯥꯗꯦ ꯅꯨꯡꯉꯥꯏ ꯑꯇꯩ ꯂꯩꯔꯤ ꯑꯌꯤꯡꯕ ꯑꯝꯇ ꯁꯦꯝꯃꯛꯑꯣ ꯌꯥꯝ ꯊꯨꯔꯛꯎꯀꯣ ꯀꯨꯏꯔꯛꯀꯅꯨ ꯃꯤꯅ ꯋꯥꯔꯀꯥꯟꯁꯤꯗ ꯑꯗꯨ ꯌꯥꯝ ꯀꯨꯏꯗꯣ ꯀꯩꯒꯤꯅꯣ ꯍꯥ ꯑꯩꯅ ꯀꯨꯏꯒꯅꯨ ꯍꯥꯏꯒꯤꯕ ꯅꯠꯇ꯭ꯔꯣ ꯀꯨꯏꯁꯨ ꯀꯨꯏꯗꯕꯁꯤꯕꯨ ꯀꯩꯁꯨ ꯊꯦꯡꯗꯗꯤꯌꯦ ꯁꯦ ꯑꯗꯣ ꯍꯌꯦꯡ ꯆꯠꯄ ꯍꯥꯏꯗꯣ ꯄꯨꯡ ꯀꯌꯥꯗ ꯆꯠꯇꯣꯏꯅꯣ ꯀꯩ ꯆꯠꯄꯩ ꯋꯥꯅꯣ ꯍꯥꯏꯁꯦ ꯃꯣꯏꯔꯥꯡꯗ ꯃꯥꯃꯣ ꯍꯣꯏꯗ ꯆꯠꯄꯒꯤꯗꯣ ꯅꯣꯡꯃꯥꯏꯖꯤꯡꯗꯅꯤ ꯍꯥꯏꯈꯤꯗꯥꯏꯅꯦ ꯑꯦ ꯍꯌꯦꯡꯕꯨ ꯅꯣꯡꯃꯥꯏꯖꯤꯡ ꯂꯥꯏꯁꯦ ꯃꯥꯅꯤ ꯀꯩꯅꯣ ꯅꯠꯇꯦꯍꯦ ꯀꯥꯏꯗ ꯅꯣꯡꯃꯥꯏꯖꯤꯡꯅꯣ ꯅꯠꯇꯦ ꯃꯥꯅꯦꯕ ꯍꯌꯦꯡ ꯅꯣꯡꯃꯥꯏꯖꯤꯡꯅꯦꯃꯦ ꯀꯅꯥ ꯍꯥꯏꯅꯣ ꯀꯅꯥꯁꯨ ꯍꯥꯏꯗꯦ ꯐꯣꯟꯗ ꯌꯦꯡꯉꯨ ꯍꯩ ꯅꯣꯡꯃꯥꯏꯖꯤꯡ ꯀꯥꯏꯅ ꯍꯩ ꯉꯁꯤꯅ ꯁꯦꯇꯔꯗꯦꯅꯤ ꯍꯌꯦꯡꯅ ꯁꯟꯗꯦ ꯀꯥꯏꯗ ꯅꯣꯡꯃꯥꯏꯖꯤꯡꯅꯣ ꯍꯩ ꯉꯥꯏꯈꯣ ꯆꯪꯈꯤꯕ ꯌꯥꯔꯣꯏꯌꯦ ꯐꯝꯃꯣ ꯁꯟꯗꯦꯁꯤꯕꯨ ꯅꯣꯡꯃꯥꯏꯖꯤꯡꯅꯤ ꯍꯥꯏꯕꯒꯤ ꯄꯅꯤꯁꯃꯦꯟ ꯄꯤꯗꯧ ꯋꯥꯠꯂꯤ ꯀꯩꯒꯤ ꯑꯩꯁꯨ ꯆꯨꯝꯃꯤꯗꯨꯗꯤ ꯆꯨꯝꯗꯦ ꯌꯥꯔꯣꯏꯌꯦ ꯀꯩꯅꯣꯝꯗꯤ ꯁꯣꯏ ꯇꯧꯍꯜꯂꯅꯤ ꯋꯥ ꯁꯣꯏꯅ ꯉꯥꯡꯕꯒꯤ ꯑꯩꯅ ꯀꯩꯅꯣꯝꯗꯤ ꯇꯧꯍꯟꯗꯕ ꯌꯥꯗ꯭ꯔꯦ ꯅꯈꯣꯡꯗ ꯅꯥꯔꯒ ꯀꯃꯥꯏ ꯆꯠꯇꯣꯏꯅꯣ ꯂꯥꯛꯑꯣ ꯁꯦ ꯁꯤꯗ ꯉꯥꯛꯇꯪ ꯐꯝꯃꯨ ꯑꯩ ꯍꯤꯗꯥꯛ ꯂꯧꯔꯛꯀꯦꯀꯣ ꯀꯩꯅꯣ ꯃꯥꯅ ꯇꯧꯔꯤꯁꯤꯕꯣ ꯉꯁꯤꯗꯤ ꯃꯑꯣꯡ ꯑꯃꯅꯤꯅꯦ ꯑꯩꯒꯤ ꯅꯨꯄꯤ ꯑꯣꯏꯕꯩꯔꯥ ꯈꯪꯗꯦ ꯐꯝꯕꯁꯨ ꯌꯥꯝ ꯅꯨꯡꯉꯥꯏꯅꯦ ꯂꯨꯝꯁꯨ ꯂꯨꯝꯗꯦ ꯋꯥꯁꯨ ꯋꯥꯗꯦ ꯅꯨꯡꯇꯤꯒꯤ ꯁꯨꯝ ꯐꯝꯅꯤꯡꯉꯛꯇꯣꯔꯦ ꯑꯦ ꯀꯩꯝꯇ ꯍꯥꯏꯔꯝꯗꯤ ꯌꯦꯡꯕ ꯐꯥꯎ ꯐꯖꯅ ꯌꯦꯡꯉꯝꯗꯦ ꯃꯃꯥꯡꯗ ꯃꯁꯛ ꯐꯖꯕ ꯅꯨꯄꯥ ꯑꯃ ꯏꯆꯥꯎ ꯆꯥꯎꯅ ꯂꯩꯁꯦ ꯀꯩꯝꯇ ꯎꯗꯕꯩ ꯃꯑꯣꯡꯅꯤꯅꯦ ꯍꯣꯏꯗꯁꯨ ꯍꯥꯏꯔꯝꯃꯨꯗꯅ ꯈꯪꯅꯦꯕ ꯑꯁ ꯃꯊꯛꯇ ꯑꯗꯨꯝ ꯂꯩꯒꯦ ꯍꯥꯏꯗꯦ ꯊꯕꯛ ꯑꯝꯇ ꯇꯧꯐꯝ ꯈꯪꯗꯦ ꯅꯣꯛꯐꯦꯠꯀ ꯇꯧꯁꯜꯂꯦ ꯊꯕꯛ ꯑꯝꯇ ꯇꯧꯐꯝ ꯈꯪꯗꯦꯕ ꯍꯥꯟꯅꯗꯧꯅ ꯁꯨꯛꯑ ꯂꯩꯕꯗꯨꯅ ꯍꯦꯟꯅ ꯐꯩ ꯃꯁꯤ ꯅꯨꯄꯥꯁꯦ ꯀꯌꯥꯝ ꯋꯥꯠꯂꯤꯒꯦꯕ ꯑꯩ ꯂꯥꯝꯃꯦꯕ ꯆꯥꯛꯁꯨ ꯂꯩꯌꯦ ꯆꯔꯥ ꯑꯣꯏꯅ ꯋꯥꯜꯂꯒꯦꯔꯥ ꯇꯜꯂꯦ ꯑꯆꯥꯄꯣꯠ ꯂꯣꯏ ꯆꯥꯒꯦ ꯅꯨꯡꯗꯥꯡ ꯆꯥꯛ ꯆꯥꯕ ꯌꯥꯔꯣꯏꯕ ꯆꯥꯛ ꯊꯣꯡꯕ ꯆꯥꯁꯤꯜꯂꯗꯤ ꯈꯔ ꯐꯅꯕ ꯍꯥꯏꯔꯒ ꯑꯗꯨꯝ ꯂꯩꯌꯣ ꯆꯠꯈꯤꯅꯨ ꯑꯩꯒ ꯆꯥꯃꯤꯟꯅꯁꯦꯕ ꯇꯨꯝ ꯆꯥꯕ ꯇꯜꯂꯤ ꯌꯥꯅꯤ ꯑꯩ ꯂꯥꯝꯗꯤꯌꯦ ꯆꯥꯅꯤꯡꯗ꯭ꯔꯦ ꯑꯗꯨꯝ ꯆꯥꯔꯣ ꯑꯗꯨꯁꯨ ꯋꯥꯠꯂꯛꯑꯗꯤ ꯋꯥꯠꯂꯛꯑꯗꯤ ꯍꯥꯏꯔꯛꯀꯗꯣꯏꯅꯤ ꯑꯩꯅ ꯑꯃꯨꯛ ꯀꯧꯊꯣꯛꯄꯁꯤ ꯌꯥꯝ ꯇꯜꯂꯤ
숨립 레도 까이노 파모 팜바이트로 양카누 거 미기 아치라 거 몸이 양카누 ꯑꯩꯅ ꯑꯗꯨꯝ ꯂꯥꯟꯕ ꯇꯥꯔꯗꯝꯅꯤ ꯅꯃꯥꯏ ꯅꯕꯤꯗꯨꯅ ꯀꯩꯗꯧꯔꯒꯦ ꯃꯣ ꯍꯥ ꯌꯥꯝ ꯐꯖꯔꯦꯕ ꯀꯅꯥꯅ ꯑꯃꯨꯛ ꯀꯩꯗꯧꯔꯒꯦ ꯍꯥ 헤로 사루바 어두다 헤로가 세우는 내실로 뭐자 그래더나 어두가 이디 베레 하이브라 벨 하이브라 어두의 호리더나 헤로니 하이브라 헤로인 하이브라 어두주 헤로리기 오일레메더나 아이나 걸루시나 뭉시바이바시가 뭉시나바이시가 자바리시니 어두부 아두볼랄라메 뭉시바이 씨가 뭉시나바이 씨가 얌케나랍니다 아이나 비니 뭉시바 비니나디 아이부 뭉시람드바 어두이디 아구이니 뭉시나바 야람드레 어루가 나루롬나나 동원비 마나디 아이부 뭉시바 아이나디 마부 뭉시다바 어두주 이반인 눈치네 왜야로 어두가 무수 아나 동원 비보 뭉시바 마바니야 뭉시나다바 그엔테이바 아 뭉시나바 아마다 야우디바 동원 비도우다 바꾸이 이놈아씨 우다가 ям 꾸이래 이다 아이씨 까이로 강대 에이 마야 모닝에 핵도닝에 어두기에 씨 마기만 악다 똥째빠 농티기 슈짜래 흰크 딩쇼 에이나 뭐이게 통한들 레빠 어두와 랑크이디 오방대 너무따 수바 방다바 어두부가 시디 오방에 ꯅꯪ ꯇꯧꯔꯝꯃꯤꯁꯦ ꯀꯩꯅꯣ ꯅꯪ ꯑꯩꯈꯣꯏꯗ ꯍꯥꯟꯅ ꯍꯥꯏꯔꯝꯗ꯭ꯔꯤ ꯀꯩꯒꯤꯅꯣ ꯅꯪꯕꯨ ꯌꯥꯝ ꯊꯤꯕꯅꯦ ꯑꯩꯅ ꯅꯪ ꯀꯥꯏꯗ ꯂꯣꯠꯂꯨꯏꯅꯣ ꯑꯩ ꯀꯩꯁꯨ ꯂꯣꯠꯇꯦ ꯅꯣꯏ ꯃꯌꯥꯝꯒꯤ ꯄꯥꯎ ꯑꯩ ꯑꯗꯨꯝ ꯂꯧꯏ ꯅꯪꯒ ꯁꯂꯥꯏꯒꯒꯤ ꯄꯥꯎ ꯑꯩ ꯂꯣꯏ ꯇꯥꯏ ꯅꯤꯡꯁꯤꯡ ꯑꯩ ꯌꯥꯝ ꯂꯥꯜꯂꯦ ꯑꯩꯕꯨ ꯉꯥꯛꯄꯤꯌꯨꯀꯣ ꯅꯪ ꯀꯩꯁꯨ ꯂꯥꯟꯗꯤꯌꯦ ꯑꯗꯨꯝꯅ ꯍꯥꯏꯒꯅꯨ ꯅꯪ ꯑꯃꯗꯤ ꯁꯂꯥꯏꯒꯤ ꯈꯜꯂꯒ ꯑꯩꯅ ꯁꯤꯟꯈꯤꯕꯅꯤ ꯅꯪꯒꯤꯁꯨ ꯅꯤꯡꯕ ꯊꯨꯡꯖꯔꯒ ꯅꯕꯥꯅꯤ ꯅꯨꯡꯉꯥꯏꯅ ꯂꯩꯅꯕ ꯍꯥꯏꯅ ꯑꯗꯨꯒ ꯑꯩꯅ ꯅꯪꯉꯣꯟꯗ ꯍꯦꯟꯅ ꯑꯋꯥꯕ ꯄꯤꯕ ꯑꯣꯏꯅ ꯊꯣꯛꯏ ꯅꯪ ꯑꯩꯕꯨ ꯋꯥꯔꯧꯒꯅꯨꯀꯣ ꯅꯤꯡꯁꯤꯡ ꯌꯥꯔꯦꯁꯦ ꯀꯩꯁꯨ ꯈꯜꯂꯨꯅꯨ ꯍꯧꯖꯤꯛꯇꯤ ꯅꯪ ꯅꯁꯥ ꯍꯥꯟꯅ ꯐꯅꯕ ꯂꯥꯌꯦꯡꯈꯤꯁꯦ ꯑꯩꯈꯣꯏ ꯃꯌꯥꯝ ꯂꯩꯁꯤꯗꯤ ꯑꯩꯕꯨ ꯐꯔꯛꯈꯤꯗ꯭ꯔꯅꯦ ꯀꯩꯗꯧꯕꯩ ꯐꯔꯣꯏꯗꯣꯏꯅꯣ ꯐꯒꯅꯤ ꯁꯣꯏꯗꯅ ꯑꯩꯅ ꯅꯨꯡꯁꯤꯕꯗꯤ ꯗꯥꯆꯧ ꯈꯛꯇꯅꯤ ꯑꯩꯒꯤ ꯄꯨꯟꯁꯤꯗ ꯗꯥꯆꯧ ꯅꯠꯇꯅ ꯀꯅꯥꯕꯨꯁꯨ ꯅꯨꯡꯁꯤꯕ ꯐꯥꯎꯈꯤꯗꯤꯌꯦ 민경도 아무 하나 버리거나 나 신누는 빠거나 이따링 뒤에 앵원다 나 쇼하는 쇼 어느 거구나 능기 민경 아이기 탐을 보쇼 뭐 템도 가는 강근어 ꯑꯩ ꯀꯧꯔꯔꯣꯏ ꯑꯗꯨꯕꯨ ꯑꯩꯅ ꯍꯥꯏꯕꯁꯤꯃꯇꯗꯤ ꯇꯥꯕꯤꯌꯣ ꯑꯩꯒꯤ ꯊꯃꯣꯏꯗ ꯅꯪ ꯅꯠꯇꯅ ꯀꯅꯥꯒꯨꯝꯕ ꯑꯝꯇ ꯅꯨꯡꯁꯤꯈꯤꯕ ꯂꯩꯇꯤꯌꯦ 레이트가 가리게 미나 아이기 탔다 왕왕하니브노 능가 마가 아이기 머럽도가 나 그야니나 이분 미는 머네 머럽게 매콤 없더나 아이고 너 어쩌면 되더라 아도 나 파해봐 머럽 버려봐쇼 아이는 마법 부시기 앞에 보는 거야 아두가 낭쇼 아이나 부시가 능 앞에 봐 강남로 ꯑꯩꯒꯤ ꯋꯥꯁꯦ ꯇꯥꯕꯤꯔꯔꯣꯏꯗ꯭ꯔꯣ ꯗꯥꯆꯧ
따로보기 까나볼레테 짝호 난 내게 납달래노 그리고 이게 샤워실에 파타방금 넣더라보디 넌나 소판 초등 학가니 퍼져나 하는 것이다 넌 잘라 아무 하는 난 유무시다 라케 나 소크는 거나 이니 시는 뭐 아무 하는 게 ꯀꯩꯅꯣ ꯃꯥ ꯇꯧꯏꯁꯤꯅ ꯂꯥꯛꯑꯣ 닝싱 살라이가 낭가 다이버스 떠로 닝싱 낭 와칼도 잉나 레이로 살라이가 헥 낙나링ngay 낭 누ꯉꯥꯏꯕ ngamni thajadri chahi kaya dainu nangna sumna wana khangduna leirese hojik phawba nangi awaba nangi nusiba mana khangdiye luhongduna leminariba nangbudi hundoktuna thamlaga lamlanba kanabuna chetna nusina khanba ayam sawningak tore aina hospital sida challoisena haiba natro nongonda